ꯃꯌꯥꯝꯕꯨ ꯑꯍꯥꯟꯕꯃꯛꯇꯗ ꯄꯟꯊꯧꯔꯤꯛꯂꯝꯒꯤ ꯃꯥꯏꯀꯩꯗꯒꯤ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯕꯤꯔꯁꯤ ꯄꯟꯊꯧꯔꯤꯛꯂꯝꯒꯤ ꯂꯦꯞꯇꯅ ꯆꯠꯊꯖꯔꯛꯄ ꯄꯨꯛꯆꯦꯜ ꯂꯦꯞꯇꯕꯤ ꯇꯔꯨꯛꯁꯨꯕ ꯇꯥꯡꯀꯛ꯫ ꯉꯁꯤꯒꯤ ꯇꯥꯡꯀꯛ ꯑꯁꯤꯗ ꯑꯩꯈꯣꯏꯅ ꯂꯤꯖꯔꯤꯕ ꯋꯥꯔꯤ ꯑꯁꯤꯒ ꯅꯈꯣꯏ ꯅꯈꯣꯏꯒꯤ ꯊꯃꯣꯏꯗ ꯈꯜꯂꯝꯕ, ꯅꯈꯣꯏ ꯅꯈꯣꯏꯅ ꯑꯣꯏꯔꯛꯀꯅꯤ ꯅꯤꯡꯂꯝꯕ ꯀꯌꯥ ꯑꯗꯨꯒ ꯋꯥꯔꯤ ꯑꯁꯤꯒ ꯆꯥꯟꯅꯕ꯭ꯔꯥ ꯆꯥꯟꯅꯗꯕ꯭ꯔꯥ ꯍꯥꯏꯗꯨꯅ ꯑꯃꯨꯛꯇꯪ ꯌꯦꯡꯕꯤꯌꯨ꯫ ꯂꯤꯟꯊꯣꯏꯅ ꯍꯣꯁꯄꯤꯇꯥꯜꯗ ꯂꯩꯔꯤꯉꯩ ꯅꯥꯎꯆꯥꯅ ꯃꯉꯣꯟꯗ ꯅꯨꯡꯁꯤ ꯍꯥꯏꯅ ꯐꯣꯡꯗꯣꯛꯈ꯭ꯔꯕꯁꯨ, ꯂꯤꯟꯊꯣꯏꯗꯤ ꯒ꯭ꯌꯥꯟ ꯇꯥꯗ꯭ꯔꯤꯉꯩꯒꯤ ꯃꯅꯨꯡ ꯑꯣꯏꯕꯅ ꯅꯥꯎꯆꯥꯅ ꯐꯣꯡꯗꯣꯛꯂꯤꯕ ꯃꯍꯥꯛꯀꯤ ꯊꯃꯣꯏꯒꯤ ꯅꯨꯡꯁꯤꯕꯒꯤ ꯋꯥꯔꯣꯜ ꯑꯗꯣ ꯂꯤꯟꯊꯣꯏꯅ ꯈꯪꯈꯤꯕ ꯅꯠꯇꯦ꯫ ꯅꯥꯎꯆꯥꯅ ꯐꯣꯡꯗꯣꯛꯈꯤꯕ ꯑꯗꯨꯗ ꯇꯥꯍꯧꯔꯤꯕꯗꯤ ꯊꯣꯏꯕꯤꯆꯥ ꯈꯛꯇꯅꯤ꯫ ꯅꯥꯎꯆꯥꯅ ꯂꯤꯟꯊꯣꯏ ꯍꯣꯁꯄꯤꯇꯥꯜꯗ ꯄꯨꯈꯠꯈ꯭ꯔꯦ ꯍꯥꯏꯗꯨꯅ ꯆꯦꯟꯈꯤꯕ ꯃꯤꯀꯨꯞ ꯑꯗꯣ ꯊꯣꯏꯕꯤꯆꯥꯁꯨ ꯅꯥꯎꯆꯥꯕꯨ ꯇꯨꯡ ꯏꯟꯅꯗꯨꯅ ꯇꯥꯟꯅꯔꯛꯈꯤ꯫ ꯃꯍꯥꯛꯅ ꯂꯤꯟꯊꯣꯏꯗ ꯀꯞꯂꯒ ꯅꯨꯡꯁꯤ ꯍꯥꯏꯅ ꯐꯣꯡꯗꯣꯛꯈꯤꯕ ꯃꯇꯥꯡ ꯑꯗꯣ ꯊꯣꯏꯕꯤꯆꯥꯅ ꯇꯥꯕ ꯃꯤꯀꯨꯞꯇ ꯊꯣꯏꯕꯤꯆꯥ ꯊꯃꯣꯏ ꯀꯥꯏꯈꯤ꯫ ꯃꯍꯥꯛ ꯋꯥ ꯑꯃꯠꯇ ꯉꯥꯡꯂꯝꯗꯅ ꯍꯣꯁꯄꯤꯇꯥꯜ ꯑꯗꯨꯒꯤ ꯊꯣꯡꯖꯤꯟꯗꯒꯤ ꯃꯅꯨꯡ ꯆꯪꯂꯝꯕ ꯇꯧꯗꯅ ꯅꯤꯡꯕ ꯀꯥꯏꯅ ꯀꯥꯏꯅ ꯌꯨꯝꯗ ꯍꯜꯂꯛꯈꯤ꯫ ꯊꯣꯏꯕꯤꯆꯥꯗꯣ ꯂꯝꯕꯤꯗ ꯂꯥꯛꯅ ꯂꯥꯛꯅ ꯋꯥꯈꯜ ꯃꯑꯣꯟ ꯃꯑꯣꯟ ꯈꯜꯂꯛꯈꯤ꯫ ꯑꯣ, ꯃꯇꯝ ꯈꯔ ꯑꯩꯅ ꯂꯝꯕꯤ ꯂꯝꯃꯥꯡꯅꯔꯨꯕꯅ ꯃꯥꯅꯁꯨ ꯑꯩꯕꯨ ꯑꯃꯨꯛ ꯃꯤꯔꯥꯏꯔꯕꯀꯣ꯫ ꯃꯁꯤꯗ ꯑꯩꯅ ꯀꯔꯤꯒꯤ ꯁꯥꯎꯔꯨꯅꯤ? ꯁꯥꯎꯐꯝꯁꯨ ꯊꯣꯛꯇꯦ꯫ ꯃꯥꯒꯤ ꯅꯨꯡꯁꯤꯖꯕ, ꯃꯥꯒꯤ ꯑꯅꯤꯡꯕ ꯂꯝꯕꯤꯗ ꯆꯠꯆꯕꯅꯤ꯫ ꯃꯥꯒꯤ ꯃꯐꯝꯗ ꯉꯁꯤꯗꯒꯤ ꯑꯃꯨꯛ ꯍꯟꯅ ꯑꯩ ꯌꯦꯠꯂꯔꯣꯏꯗ꯫ ꯃꯥꯒ ꯑꯃꯨꯛ ꯍꯟꯅ ꯊꯦꯡꯅꯗꯅꯕꯁꯨ ꯍꯣꯠꯅꯔꯒꯦ꯫ ꯃꯉꯣꯟꯗꯒꯤ ꯌꯥꯝꯅ ꯂꯥꯞꯅ ꯂꯩꯕ ꯇꯝꯂꯒꯦ ꯍꯥꯏꯅ ꯊꯣꯏꯕꯤꯆꯥꯗꯣ ꯋꯥꯈꯜ ꯃꯑꯣꯟ ꯃꯑꯣꯟ ꯈꯟꯈꯤ꯫ ꯃꯍꯥꯛ ꯅꯨꯃꯤꯠ ꯑꯗꯣ ꯇꯨꯝꯕ ꯌꯥꯈꯤꯗꯦ, ꯆꯥꯛ ꯆꯥꯕꯁꯨ ꯌꯥꯈꯤꯗꯦ꯫ ꯃꯍꯥꯛ ꯌꯥꯝꯅ ꯀꯞꯈꯤ꯫ ꯀꯞꯂꯕꯁꯨ ꯀꯔꯤ ꯄꯥꯝꯕꯩ ꯂꯩ? ꯃꯍꯥꯛꯅ ꯅꯨꯡꯁꯤꯔꯕꯁꯨ ꯅꯥꯎꯆꯥꯗꯤ ꯂꯤꯟꯊꯣꯏꯒꯤ ꯋꯥꯈꯜꯗ ꯑꯃꯨꯛ ꯂꯨꯞꯄ ꯍꯧꯈ꯭ꯔꯦ꯫ ꯂꯤꯟꯊꯣꯏꯒ ꯅꯨꯡꯁꯤꯅꯔꯒꯅꯤ, ꯂꯤꯟꯊꯣꯏꯒ ꯈꯪꯅꯔꯒꯅꯤ ꯍꯥꯏꯗꯨꯅ ꯅꯥꯎꯆꯥꯗꯤ ꯂꯤꯟꯊꯣꯏꯒꯤꯗꯃꯛ ꯂꯦꯞꯈ꯭ꯔꯕꯅꯤ꯫ ꯅꯨꯃꯤꯠꯇꯨꯒꯤ ꯃꯇꯨꯡꯗꯒꯤ ꯊꯣꯏꯕꯤꯆꯥ ꯌꯨꯝꯗꯒꯤ ꯏꯊꯣꯛ ꯊꯣꯛꯈꯤꯗ꯭ꯔꯦ꯫ ꯅꯨꯡꯁꯤꯕꯅ ꯃꯤꯔꯥꯏꯔꯕꯤ, ꯃꯤꯠꯌꯥꯝꯕꯒꯤ ꯃꯤꯡꯊꯣꯟ ꯐꯪꯂꯕꯤ, ꯄꯨꯛꯆꯦꯜ ꯂꯦꯞꯇꯕꯤ ꯑꯩꯗꯤ ꯂꯦꯝꯍꯧꯔꯤꯕ ꯑꯩꯒꯤ ꯄꯨꯟꯁꯤ ꯑꯁꯦ ꯀꯔꯤꯒꯨꯝꯕ ꯈꯔꯗꯪ ꯑꯣꯏꯔꯕꯁꯨ ꯑꯐꯕ ꯂꯝꯕꯤꯗ ꯇꯧꯔꯝꯒꯦ ꯍꯥꯏꯗꯨꯅ ꯊꯣꯏꯕꯤꯆꯥꯗꯣ ꯋꯥꯈꯜ ꯀꯌꯥ ꯈꯜꯂꯛꯈꯤ꯫ ꯃꯍꯥꯛ ꯀꯣꯂꯦꯖ ꯆꯠꯇꯕ ꯃꯇꯝ, ꯀꯣꯂꯦꯖ ꯆꯠꯂꯒꯅ ꯆꯠꯂꯦ꯫ ꯀꯣꯂꯦꯖ ꯍꯜꯂꯛꯄ ꯃꯇꯝꯗꯁꯨ ꯃꯍꯥꯛ ꯌꯨꯝꯒꯤ ꯃꯇꯦꯡ ꯈꯔꯗꯪ ꯑꯣꯏꯔꯕꯁꯨ ꯄꯥꯡꯅꯕ ꯍꯥꯏꯗꯨꯅ ꯐꯤꯁꯥ ꯂꯣꯟꯁꯥ ꯇꯧꯔꯛꯈꯤ꯫ ꯃꯍꯥꯛ ꯃꯔꯨꯞ ꯃꯆꯥ ꯃꯆꯥ ꯌꯥꯎꯗꯨꯅ ꯄꯩꯁꯥ ꯀꯌꯥ ꯁꯦꯚꯤꯡ ꯇꯧꯕꯁꯨ ꯍꯧꯔꯛꯈꯤ꯫ ꯅꯥꯎꯆꯥꯅꯁꯨ ꯊꯣꯏꯕꯤꯆꯥꯕꯨ ꯈꯨꯜ ꯃꯁꯦꯜ ꯑꯣꯏꯔꯕꯁꯨ ꯅꯣꯡꯃꯇ ꯐꯥꯎꯕ ꯎꯕ ꯐꯪꯈꯤꯗ꯭ꯔꯦ꯫ ꯃꯈꯣꯏ ꯑꯅꯤꯅ ꯀꯣꯂꯦꯖ ꯆꯠꯄ ꯃꯇꯝꯗ ꯅꯣꯡ ꯐꯥꯗꯣꯛ ꯎꯕꯗꯨ ꯅꯠꯇꯅ꯫ ꯀꯣꯂꯦꯖꯇꯁꯨ ꯊꯣꯏꯕꯤꯆꯥ ꯃꯍꯧꯁꯥꯒꯤ ꯊꯣꯏꯕꯤꯆꯥ ꯑꯣꯏꯈꯤꯗ꯭ꯔꯦ꯫ ꯇꯨꯃꯤꯟ ꯇꯨꯃꯤꯟ ꯂꯩꯕ, ꯃꯤ ꯄꯨꯟꯗꯕ, ꯃꯆꯤ ꯃꯆꯤꯗ ꯇꯨꯃꯤꯟ ꯇꯨꯃꯤꯟ ꯂꯩꯕ ꯊꯣꯏꯕꯤꯆꯥ ꯍꯥꯏꯕꯗꯣ ꯉꯁꯤꯗꯤ ꯑꯣꯏꯔꯔꯦ꯫ ꯅꯥꯎꯆꯥꯁꯨ ꯋꯥ ꯑꯃꯠꯇ ꯉꯥꯡꯗꯦ꯫ ꯔꯥꯍꯨꯜꯅ ꯀꯣꯂꯦꯖ ꯀꯥꯔꯛꯂꯕꯁꯨ ꯔꯥꯍꯨꯜꯁꯨ ꯊꯣꯏꯕꯤꯆꯥꯗ ꯋꯥ ꯑꯃꯠꯇ ꯉꯥꯡꯗꯦ꯫ ꯃꯈꯣꯏ ꯉꯁꯤꯗꯤ ꯇꯣꯉꯥꯟ ꯇꯣꯉꯥꯟꯕ ꯄꯨꯟꯁꯤ ꯑꯃꯗꯅꯤ ꯑꯗꯨꯃꯛ ꯍꯤꯡꯅꯔꯤꯕ꯫ ꯅꯣꯡꯃꯒꯤ ꯅꯨꯃꯤꯠ ꯑꯃꯗꯗꯤ ꯊꯣꯏꯕꯤꯆꯥꯅ ꯀꯣꯂꯦꯖ ꯂꯥꯛꯄ ꯃꯇꯝꯗ ꯔꯥꯍꯨꯜꯅ ꯊꯣꯏꯕꯤꯆꯥꯕꯨ ꯀꯧꯔꯛꯈꯤ꯫ "ꯊꯣꯏꯕꯤꯆꯥ, ꯅꯨꯡꯉꯥꯏꯔꯤꯕ꯭ꯔꯥ ꯅꯪꯕꯣ?" ꯊꯣꯏꯕꯤꯆꯥꯅ ꯇꯞꯅ ꯈꯨꯝꯂꯛꯈꯤ, "ꯅꯨꯡꯉꯥꯏꯔꯤ꯫" ꯔꯥꯍꯨꯜꯅ ꯑꯃꯨꯛ ꯍꯥꯏ, "ꯅꯪ ꯑꯩꯉꯣꯟꯗ ꯁꯥꯎꯕ꯭ꯔꯥ? ꯅꯍꯥꯟ ꯅꯣꯡꯃ ꯅꯪꯉꯣꯟꯗ ꯑꯩꯅ ꯉꯥꯡꯈꯤꯕ ꯆꯩꯈꯤꯕꯗꯣ?" ꯊꯣꯏꯕꯤꯆꯥꯅ ꯍꯥꯏ, "ꯁꯥꯎꯗꯦ꯫ ꯅꯪꯅ ꯉꯥꯡꯈꯤꯕ ꯆꯩꯈꯤꯕꯗꯨꯅꯅꯤ ꯉꯁꯤ ꯑꯩꯉꯣꯟꯗ ꯄꯔꯥ ꯑꯃ ꯇꯝꯕꯤꯔꯝꯗꯨꯅ ꯉꯁꯤ ꯑꯩꯅ ꯇꯣꯉꯥꯟꯕ ꯄꯨꯟꯁꯤ ꯑꯃꯗ ꯍꯤꯡꯕ ꯐꯪꯂꯤꯕꯁꯤ꯫" ꯔꯥꯍꯨꯜꯅ ꯑꯃꯨꯛ ꯍꯪꯂꯛꯏ, "ꯅꯥꯎꯆꯥꯗꯤ ꯀꯝꯗꯧꯔꯤ? ꯅꯈꯣꯏ ꯑꯅꯤꯗꯤ ꯅꯨꯡꯇꯤꯒꯤ ꯄꯥꯎ ꯐꯥꯎꯅꯔꯤꯕ ꯅꯠꯇ꯭ꯔꯥ?" ꯊꯣꯏꯕꯤꯆꯥꯗꯣ ꯋꯥ ꯑꯃꯠꯇ ꯉꯥꯡꯗꯦ, ꯇꯨꯃꯤꯟ ꯂꯨꯞꯊꯔꯒ ꯂꯩꯈꯤ꯫ ꯉꯥꯛꯇꯪ ꯂꯩꯔꯒ ꯊꯣꯏꯕꯤꯆꯥꯅ ꯑꯁꯨꯝꯅ ꯈꯨꯝꯂꯛꯈꯤ, "ꯐꯥꯎꯅꯗꯦ꯫ ꯃꯥꯒꯤꯁꯨ ꯅꯨꯡꯁꯤꯅꯕ ꯂꯩꯈ꯭ꯔꯕꯅꯤ꯫" ꯋꯥꯍꯩ ꯑꯁꯤ ꯍꯥꯏꯔꯝꯂꯒ ꯊꯣꯏꯕꯤꯆꯥꯗꯣ ꯄꯔꯞ ꯄꯔꯞ ꯆꯠꯈꯤ꯫ ꯊꯣꯏꯕꯤꯆꯥ ꯆꯠꯈꯤꯕꯗ ꯅꯥꯎꯆꯥꯗꯣ ꯏꯉꯛ ꯉꯛꯅ ꯌꯦꯡꯂꯒ ꯂꯩꯍꯧꯋꯦ꯫ ꯃꯊꯪꯒꯤ ꯅꯨꯃꯤꯠ ꯑꯃꯗ ꯅꯥꯎꯆꯥꯅ ꯀꯣꯂꯦꯖ ꯂꯥꯛꯄ ꯃꯇꯝꯗ ꯔꯥꯍꯨꯜꯗꯣ ꯅꯥꯎꯆꯥꯕꯨ ꯀꯧꯁꯤꯜꯂꯒ ꯋꯥꯔꯤ ꯀꯌꯥ ꯁꯥꯟꯅꯈꯤ꯫ ꯔꯥꯍꯨꯜꯅ ꯑꯁꯨꯝꯅ ꯍꯥꯏꯔꯛꯈꯤ, "ꯃꯔꯨꯞ, ꯃꯇꯝ ꯀꯨꯏꯅ ꯄꯤꯁꯛ ꯄꯤꯛꯂꯤꯉꯩꯗꯒꯤ ꯅꯨꯡꯁꯤꯅꯔꯛꯄ ꯅꯨꯄꯤ ꯑꯃꯕꯨ ꯃꯇꯝ ꯈꯖꯤꯛꯇꯪ ꯂꯝꯕꯤ ꯈꯔ ꯂꯝꯃꯥꯡꯅꯈꯤꯕꯗ ꯅꯪꯅ ꯑꯗꯨꯝꯅ ꯃꯥꯕꯨ ꯃꯤꯔꯥꯏꯕꯗꯤ ꯅꯪ ꯍꯌꯦꯡ ꯃꯇꯝ ꯑꯃꯗ ꯁꯣꯏꯗꯅ ꯅꯤꯡꯉꯝꯗꯕ ꯀꯌꯥ ꯂꯥꯛꯀꯅꯤꯅ꯫ ꯃꯥꯒ ꯑꯩꯒ ꯀꯩꯁꯨꯝ ꯃꯇꯝ ꯁꯥꯡꯅ ꯅꯨꯡꯁꯤꯅꯈꯤꯕ, ꯈꯪꯅꯈꯤꯕ ꯂꯩꯇꯦ꯫ ꯃꯍꯥꯛ ꯅꯪꯕꯨ ꯌꯥꯝꯅ ꯅꯨꯡꯁꯤꯖꯕꯅꯤ꯫ ꯅꯪꯅ ꯅꯨꯄꯤ ꯑꯇꯣꯞꯄ ꯀꯣꯏꯔꯒ ꯃꯉꯣꯟꯗ ꯎꯠꯂꯤꯕ ꯃꯑꯣꯡ ꯃꯇꯧ ꯑꯗꯣ ꯅꯪ ꯍꯌꯦꯡ ꯇꯨꯡ ꯀꯣꯟꯅ ꯄꯦꯟꯗꯕ ꯅꯤꯡꯉꯝꯗꯕ ꯂꯥꯛꯀꯅꯤ꯫ ꯐꯔꯦ, ꯅꯪ ꯅꯧꯅ ꯈꯪꯅꯔꯤꯕ ꯅꯨꯄꯤ ꯑꯗꯨꯒ ꯅꯨꯡꯉꯥꯏꯕ ꯄꯨꯟꯁꯤ ꯑꯃꯗ ꯍꯤꯡꯕ ꯑꯣꯏꯌꯨ꯫" ꯋꯥꯍꯩ ꯑꯁꯤ ꯍꯥꯏꯔꯝꯂꯒ ꯔꯥꯍꯨꯜꯗꯣ ꯈꯔ ꯄꯦꯟꯗꯕꯒꯤ ꯃꯑꯣꯡꯗ ꯃꯐꯝ ꯑꯗꯨ ꯊꯥꯗꯣꯛꯂꯒ ꯆꯠꯈꯤ꯫ ꯔꯥꯍꯨꯜꯅ ꯐꯅ ꯅꯥꯎꯆꯥꯗ ꯉꯥꯡꯂꯝꯂꯕꯁꯨ, ꯔꯥꯍꯨꯜꯅ ꯍꯥꯏꯔꯤꯕ ꯋꯥꯍꯩꯁꯤꯡ ꯑꯗꯣ ꯅꯥꯎꯆꯥꯒꯤ ꯅꯥꯄꯗ ꯍꯥꯞꯈꯤꯕ ꯅꯠꯇꯦ꯫ ꯃꯍꯥꯛ ꯀꯩꯁꯨꯝ ꯊꯧꯁꯥ ꯋꯥꯁꯥꯗꯦ꯫ ꯃꯇꯝ ꯈꯔ ꯂꯩꯔꯒꯗꯤ ꯂꯤꯟꯊꯣꯏꯁꯨ ꯅꯥꯕ ꯐꯈ꯭ꯔꯦ꯫ ꯂꯤꯟꯊꯣꯏ ꯅꯥꯕ ꯐꯔꯕ ꯃꯇꯨꯡꯗꯒꯤ ꯅꯥꯎꯆꯥꯒ ꯃꯈꯣꯏ ꯑꯅꯤ ꯊꯕꯛ ꯀꯌꯥ ꯆꯠꯃꯤꯟꯅꯈꯤ꯫ ꯃꯇꯝ ꯑꯌꯥꯝꯕꯗ ꯃꯈꯣꯏ ꯑꯅꯤ ꯃꯇꯦꯡ ꯀꯌꯥꯁꯨ ꯄꯥꯡꯅꯔꯛꯈꯤ꯫ ꯃꯈꯣꯏ ꯑꯅꯤ ꯊꯕꯛ ꯆꯠꯃꯤꯟꯅꯕ, ꯃꯇꯦꯡ ꯄꯥꯡꯃꯤꯟꯅꯕ ꯀꯌꯥ ꯇꯧꯔꯕꯁꯨ, ꯍꯧꯖꯤꯛ ꯍꯧꯖꯤꯛꯃꯛꯀꯤ ꯑꯣꯏꯅꯗꯤ ꯃꯈꯣꯏ ꯑꯅꯤ ꯅꯨꯡꯁꯤꯅꯕ ꯀꯣꯏꯅꯕ ꯍꯥꯏꯕꯗꯨꯗꯤ ꯑꯣꯏꯗ꯭ꯔꯤ꯫ ꯅꯥꯎꯆꯥꯅ ꯃꯉꯣꯟꯗ ꯅꯨꯡꯁꯤ ꯍꯥꯏꯅ ꯐꯣꯡꯗꯣꯛꯈꯤꯕ ꯅꯨꯃꯤꯠ ꯑꯗꯣ ꯂꯤꯟꯊꯣꯏꯅ ꯇꯥꯈꯤꯗꯕꯅ ꯉꯁꯤ ꯉꯁꯤꯃꯛ ꯃꯈꯣꯏ ꯑꯅꯤ ꯅꯨꯡꯁꯤ ꯍꯥꯏꯅ ꯐꯣꯡꯗꯣꯛꯅꯕꯒꯤ ꯇꯥꯟꯖꯥ ꯑꯃꯠꯇ ꯐꯥꯎꯕ ꯐꯪꯅꯗ꯭ꯔꯤ꯫ ꯂꯤꯟꯊꯣꯏꯅꯁꯨ ꯅꯥꯎꯆꯥꯕꯨ ꯐꯖꯅ ꯅꯨꯡꯁꯤꯔꯤ, ꯅꯥꯎꯆꯥꯅꯁꯨ ꯅꯨꯡꯁꯤꯔꯤ꯫ ꯊꯃꯣꯏ ꯊꯃꯣꯏꯗꯗꯤ ꯅꯨꯡꯁꯤꯕꯒꯤ ꯏꯍꯨꯜ ꯇꯠꯇꯅ ꯐꯥꯎꯅꯔꯤ꯫ ꯃꯇꯝ ꯈꯔ ꯂꯩꯔꯒ ꯅꯣꯡꯃ ꯅꯥꯎꯆꯥꯒ ꯂꯤꯟꯊꯣꯏꯒ ꯕꯖꯥꯔꯗ ꯄꯣꯠꯆꯩ ꯈꯔ ꯂꯩꯕ ꯂꯥꯛꯈꯤ꯫ ꯅꯨꯃꯤꯠꯇꯨꯗ ꯂꯥꯏꯕꯛ ꯊꯤꯕ ꯍꯥꯏꯒꯗ꯭ꯔꯥ, ꯊꯣꯏꯕꯤꯆꯥꯁꯨ ꯃꯍꯥꯛꯀꯤ ꯃꯃꯥꯟꯅꯕꯤ ꯑꯃꯒ ꯃꯈꯣꯏꯅ ꯁꯥꯖꯕ ꯐꯤꯁꯤꯡ ꯑꯗꯣ ꯕꯖꯥꯔꯗ ꯊꯥꯕ ꯂꯥꯛꯈꯤ꯫ ꯅꯨꯃꯤꯠꯇꯨꯗ ꯃꯈꯣꯏ ꯊꯦꯡꯅꯈꯤ꯫ ꯊꯣꯏꯕꯤꯆꯥꯗꯣ ꯋꯥ ꯑꯃꯠꯇ ꯉꯥꯡꯕ ꯉꯝꯗꯦ, ꯅꯥꯎꯆꯥꯁꯨ ꯋꯥ ꯑꯃꯠꯇ ꯉꯥꯡꯗꯦ꯫ ꯃꯈꯣꯏ ꯉꯥꯏꯍꯥꯛꯇꯪꯗꯤ ꯃꯤꯠꯆꯥꯟꯅꯈꯤ꯫ ꯊꯣꯏꯕꯤꯆꯥꯗꯤ ꯃꯃꯥꯟꯅꯕꯤꯗꯨ ꯄꯨꯔꯒ ꯆꯠꯂꯁꯤ ꯂꯥꯎ ꯍꯥꯏꯗꯨꯅ ꯃꯈꯣꯏꯒꯤ ꯐꯤꯁꯤꯡ ꯑꯗꯨ ꯊꯥꯔꯝꯂꯒ ꯌꯥꯝꯅ ꯊꯨꯅ ꯄꯔꯞ ꯄꯔꯞ ꯌꯨꯝꯗ ꯂꯥꯛꯈꯤ꯫ ꯅꯥꯎꯆꯥꯗꯤ ꯃꯇꯝ ꯀꯨꯏꯅ ꯎꯕ ꯐꯪꯗ꯭ꯔꯕ ꯃꯇꯝ ꯑꯃꯒꯤ ꯅꯨꯡꯁꯤꯕꯤ ꯅꯨꯄꯤ ꯑꯣꯏꯕꯅ ꯊꯣꯏꯕꯤꯆꯥꯅ ꯆꯠꯈꯤꯕ ꯃꯥꯏꯀꯩ ꯑꯗꯣ ꯉꯥꯏꯍꯥꯛꯇꯪꯗꯤ ꯌꯦꯡꯗꯨꯅ ꯂꯩꯈꯤ꯫ ꯊꯣꯏꯕꯤꯆꯥꯅ ꯌꯨꯝ ꯌꯧꯔꯛꯄ ꯃꯇꯝꯗ ꯊꯣꯏꯕꯤꯆꯥꯒꯤ ꯃꯃꯥꯟꯅꯕꯤꯅ ꯊꯣꯏꯕꯤꯆꯥꯕꯨ ꯉꯥꯡꯈꯤ꯫ ꯃꯃꯥꯟꯅꯕꯤꯅ ꯑꯁꯨꯝꯅ ꯍꯥꯏꯔꯛꯈꯤ, "ꯀꯔꯤꯒꯤꯅꯣ ꯅꯨꯄꯤ ꯑꯇꯣꯞꯄ ꯀꯣꯏꯈ꯭ꯔꯕ ꯅꯨꯄꯥ ꯑꯁꯤꯒꯤꯗꯃꯛ ꯅꯪꯅ ꯑꯗꯨꯛ ꯌꯥꯝꯅ ꯋꯥꯔꯤꯕ? ꯅꯪꯅ ꯃꯥꯒꯤ ꯃꯤꯡꯗ ꯀꯔꯤꯒꯤ ꯃꯔꯨꯞ ꯌꯥꯎꯔꯤꯕꯅꯣ? ꯅꯪꯅ ꯈꯜꯂꯤꯗꯣ ꯀꯩꯁꯨꯝ ꯑꯣꯏꯔꯣꯏꯌꯦ꯫ ꯅꯪꯒꯤ ꯇꯨꯡꯒꯤ ꯄꯨꯟꯁꯤꯒꯤꯁꯨ ꯈꯔ ꯈꯜꯂꯣ꯫ ꯃꯍꯥꯛ ꯃꯤ ꯑꯇꯣꯞꯄꯒꯤ ꯑꯣꯏꯈ꯭ꯔꯕꯅꯦ꯫ ꯅꯪꯅ ꯑꯗꯨꯝꯅ ꯃꯥꯒꯤꯗꯃꯛ ꯋꯥꯕꯤꯒꯗꯕ ꯅꯠꯇꯦ꯫" ꯃꯃꯥꯟꯅꯕꯤꯒꯤ ꯋꯥꯍꯩ ꯑꯗꯨꯗ ꯊꯣꯏꯕꯤꯆꯥꯅ ꯇꯞꯅ ꯈꯨꯝꯂꯛꯏ, "ꯉꯁꯤ ꯑꯩꯅ ꯇꯧꯔꯤꯕꯁꯦ ꯃꯥꯒꯤ ꯃꯤꯅꯨꯡꯁꯤ ꯅꯤꯕ ꯅꯠꯇꯦ꯫ ꯃꯥꯅ ꯆꯠꯅꯤꯡꯕ ꯃꯥꯏꯀꯩꯗ ꯆꯠꯈꯤꯁꯅꯨ꯫ ꯃꯇꯝ ꯑꯃꯗ ꯃꯥ ꯑꯩ ꯂꯣꯏꯅꯔꯤꯉꯩ, ꯅꯨꯡꯁꯤꯅꯔꯤꯉꯩ ꯃꯇꯝꯗ ꯑꯩꯒꯤ ꯄꯨꯟꯁꯤꯗ ꯑꯁꯦꯡꯕ ꯅꯨꯡꯁꯤꯕ ꯍꯥꯏꯕꯁꯦ ꯀꯔꯤꯅꯣ ꯑꯩ ꯈꯪꯂꯛꯇꯦ꯫ ꯅꯤꯡꯇꯝꯅ ꯉꯥꯎꯕ, ꯃꯇꯝꯒꯤ ꯏꯔꯥꯡꯅ ꯇꯥꯎꯕꯅ ꯃꯇꯝꯗꯨꯗ ꯑꯩꯒꯤ ꯅꯨꯡꯉꯥꯏꯖꯕꯤ ꯑꯣꯏꯈꯤ꯫ ꯉꯁꯤꯗꯤ ꯑꯩꯒꯤ ꯄꯨꯟꯁꯤꯁꯤꯗ ꯊꯃꯣꯏ ꯁꯦꯡꯅ ꯅꯨꯡꯁꯤꯕ ꯍꯥꯏꯕꯁꯦ ꯀꯔꯤꯅꯣ ꯃꯌꯦꯛ ꯁꯦꯡꯅ ꯈꯪꯕ ꯍꯧꯔꯛꯂꯦ꯫ ꯃꯥꯕꯨ ꯅꯨꯡꯁꯤꯕꯒꯤꯗꯃꯛ, ꯃꯥꯒꯤꯗꯃꯛ ꯑꯩꯅ ꯀꯔꯤꯒꯨꯝꯕ ꯉꯝꯖꯕ ꯈꯔꯗꯪ ꯈꯨꯗꯣꯟ ꯇꯧꯕꯁꯤꯕꯨ ꯃꯤꯑꯣꯏꯕꯒꯤ ꯃꯤꯅꯨꯡꯁꯤ ꯅꯠꯇꯕ꯭ꯔꯥ? ꯃꯥꯒꯤꯗꯃꯛ ꯀꯔꯤꯒꯨꯝꯕ ꯑꯩꯅ ꯈꯔ ꯀꯠꯊꯣꯛꯆꯕꯁꯦ ꯃꯥꯕꯨ ꯑꯁꯦꯡꯕ ꯅꯨꯡꯁꯤꯕꯅꯤ꯫ ꯃꯥꯅ ꯅꯨꯡꯁꯤꯖꯕ, ꯃꯥꯅ ꯄꯥꯝꯖꯕ ꯅꯨꯄꯤꯒ ꯄꯨꯟꯁꯤ ꯂꯩꯄꯨꯟ ꯁꯦꯝꯈꯤꯁꯅꯨ꯫ ꯃꯁꯤꯗ ꯑꯩ ꯀꯩꯁꯨ ꯋꯥꯔꯧꯔꯣꯏ, ꯁꯥꯎꯔꯣꯏ꯫ ꯊꯃꯣꯏꯁꯤꯅ ꯃꯥꯕꯨ ꯀꯌꯥꯒꯤ ꯃꯇꯤꯛ ꯅꯨꯡꯁꯤꯖꯈꯤ, ꯈꯟꯖꯈꯤ ꯍꯥꯏꯕꯗꯨꯗꯤ ꯃꯥꯒꯤ ꯃꯐꯝꯗ ꯎꯠꯄ ꯄꯥꯝꯃꯤ꯫ ꯅꯨꯡꯁꯤꯕ ꯍꯥꯏꯕꯁꯦ ꯀꯠꯊꯣꯛꯄꯅꯤ꯫ ꯃꯤꯠꯌꯥꯝꯕꯤ, ꯄꯨꯛꯆꯦꯜ ꯂꯦꯞꯇꯕꯤ ꯑꯩꯁꯨ ꯊꯃꯣꯏ ꯁꯦꯡꯅ ꯅꯨꯡꯁꯤꯕ ꯍꯥꯏꯕꯗꯣ ꯀꯔꯤꯅꯣ ꯃꯁꯛ ꯈꯪꯉꯤ꯫ ꯃꯥ ꯑꯩ ꯉꯁꯤ ꯉꯔꯥꯡꯈꯛ ꯈꯪꯅꯔꯛꯄ ꯅꯠꯇꯦ꯫ ꯃꯇꯝ ꯀꯨꯏꯅ, ꯆꯍꯤ 1-2 ꯍꯦꯟꯅ ꯈꯪꯅꯔꯛꯄꯅ ꯃꯥꯕꯨ ꯀꯩꯗꯧꯅꯨꯡꯗ ꯑꯩꯅ ꯀꯥꯎꯕ ꯉꯝꯗꯦ꯫ ꯃꯥꯒꯤꯗꯃꯛ ꯀꯔꯤꯒꯨꯝꯕ ꯈꯔꯗꯪ ꯑꯣꯏꯔꯕꯁꯨ ꯀꯠꯊꯣꯛꯂꯝꯕ, ꯃꯇꯦꯡ ꯄꯥꯡꯕꯁꯤꯅ ꯄꯨꯟꯁꯤꯁꯤꯃ ꯃꯉꯣꯟꯗ ꯑꯩꯅ ꯂꯥꯟꯈꯤꯕ ꯀꯌꯥ ꯑꯗꯣ ꯂꯃꯟꯁꯤꯡ ꯃꯁꯛꯆꯔꯁꯅꯨ꯫ ꯋꯥꯍꯩ ꯑꯁꯤ ꯍꯥꯏꯔꯛꯄꯗ ꯃꯃꯥꯟꯅꯕꯤꯗꯣ ꯋꯥ ꯑꯃꯠꯇ ꯍꯥꯏꯈꯤꯗ꯭ꯔꯦ꯫ ꯇꯨꯃꯤꯟꯅ ꯑꯗꯨꯝ ꯅꯣꯟꯊꯔꯒ ꯂꯩꯈꯤ꯫ ꯁꯣꯝꯗꯁꯨ ꯅꯥꯎꯆꯥꯅ ꯇꯨꯏꯁꯟ ꯂꯥꯛꯄ ꯃꯇꯝꯗ ꯅꯥꯎꯆꯥꯒ ꯂꯤꯟꯊꯣꯏꯒ ꯋꯥꯔꯤ ꯀꯌꯥ ꯁꯥꯟꯅꯈꯤ꯫ ꯂꯤꯟꯊꯣꯏꯅ ꯑꯁꯨꯝꯅ ꯍꯥꯏꯔꯛꯈꯤ, "ꯗꯥ ꯅꯥꯎꯆꯥ, ꯀꯔꯤꯒꯤꯅꯣ ꯅꯪꯅ ꯇꯨꯏꯁꯟ ꯂꯥꯛꯄ ꯈꯨꯗꯤꯡꯒꯤ ꯐꯣꯟ ꯑꯃꯐꯥꯎ ꯄꯨꯔꯛꯇ꯭ꯔꯤꯕꯁꯤꯕꯣ?" ꯅꯥꯎꯆꯥꯅ ꯍꯥꯏ, ꯐꯣꯟ ꯄꯨꯔꯒ ꯆꯠꯄ ꯇꯜꯂꯦ ꯍꯥꯏꯗꯨꯅ ꯑꯩꯅ ꯄꯨꯔꯛꯇꯕꯅꯤꯗ꯫ ꯌꯨꯝꯗ ꯊꯝꯍꯧꯕꯅꯤ, ꯀꯩꯗꯧꯔꯒꯦ?" ꯂꯤꯟꯊꯣꯏꯅ ꯑꯃꯨꯛ ꯈꯨꯝꯂꯛꯏ, "ꯀꯩꯁꯨꯝ ꯇꯧꯗꯦꯗ꯫ ꯗꯥ ꯅꯥꯎꯆꯥꯗꯣ ꯍꯟꯗꯛꯀꯤ ꯀꯧꯔꯤꯕ LDCꯒꯤ ꯊꯕꯛꯇꯣ ꯁꯣꯏꯗꯅ ꯃꯥꯏ ꯄꯥꯛꯅꯕ ꯇꯧꯍꯧꯗꯕ ꯌꯥꯗꯕꯅꯤꯀꯣ꯫ ꯌꯨꯝꯗꯁꯨ, ꯃꯃꯥꯈꯣꯏꯗꯁꯨ ꯄꯩꯁꯥ ꯈꯔ ꯀꯗꯥꯏꯗꯒꯤꯅꯣ ꯂꯥꯛꯊꯣꯛ ꯂꯥꯛꯁꯤꯟ ꯇꯧꯕ ꯌꯥꯕ ꯈꯔ ꯊꯤꯍꯜꯂꯣ꯫ ꯁꯣꯝꯗꯁꯨ ꯑꯩꯒꯤ ꯑꯦꯀꯥꯎꯟꯗ ꯌꯥꯎꯕ ꯂꯨꯄꯥ ꯂꯥꯈ 1.5ꯔꯣꯝꯗꯤ ꯅꯪꯒꯤ ꯊꯕꯛꯀꯤ ꯑꯩꯅ ꯃꯇꯦꯡ ꯄꯥꯡꯂꯛꯀꯗꯣꯏꯅꯤ꯫ ꯊꯕꯛꯁꯦ ꯅꯥꯟꯊꯣꯛꯍꯟꯕ ꯌꯥꯕ ꯅꯠꯇꯦꯀꯣ꯫ ꯍꯟꯗꯛꯀꯤ ꯃꯇꯥꯡꯁꯤꯗ ꯅꯪ ꯁꯣꯏꯗꯅ ꯊꯕꯛ ꯇꯧꯒꯗꯕꯅꯤ꯫" ꯅꯥꯎꯆꯥꯅ ꯈꯨꯝꯂꯛꯈꯤ, "ꯌꯨꯝꯗꯁꯨ ꯑꯩꯅ ꯋꯥꯔꯤꯕꯨꯗꯤ ꯁꯥꯔꯕꯅꯦ꯫ ꯃꯃꯥꯍꯣꯏꯁꯨ ꯑꯩꯈꯣꯏ ꯀꯀꯥꯍꯣꯏꯒ ꯈꯔ ꯇꯥꯟꯅꯗꯅ ꯆꯦꯟ ꯆꯣꯡꯗꯅꯗꯤ ꯇꯧꯈꯤꯕꯅꯦ꯫ ꯍꯟꯗꯛꯀꯤ ꯊꯕꯛꯁꯤꯗꯤ ꯑꯩꯁꯨ ꯅꯥꯟꯊꯣꯛꯍꯟꯕꯗꯤ ꯄꯥꯝꯗꯦ꯫" ꯃꯇꯧ ꯑꯁꯨꯝꯅ ꯂꯤꯟꯊꯣꯏꯒ ꯅꯥꯎꯆꯥꯒꯗꯤ ꯅꯥꯎꯆꯥꯒꯤ ꯇꯨꯡꯒꯤ ꯄꯨꯟꯁꯤꯒꯤꯗꯃꯛ ꯅꯨꯡꯉꯥꯏꯕ ꯋꯥꯔꯤ ꯀꯌꯥ ꯁꯥꯟꯅꯗꯨꯅ ꯂꯦꯟꯈꯤ꯫ ꯃꯇꯝ ꯀꯌꯥ ꯑꯃ ꯍꯧꯈ꯭ꯔꯦ꯫ ꯉꯁꯤꯗꯤ ꯅꯥꯎꯆꯥꯒꯤ ꯊꯕꯛꯀꯤꯗꯃꯛ ꯂꯤꯟꯊꯣꯏꯅ ꯄꯥꯡꯂꯛꯄ ꯃꯇꯦꯡ ꯑꯗꯨꯒ ꯅꯥꯎꯆꯥꯒꯤ ꯃꯃꯥꯅ ꯄꯩꯁꯥ ꯈꯔ ꯄꯨꯊꯣꯛꯂꯒ ꯊꯕꯛꯀꯤꯗꯃꯛ ꯄꯩꯁꯥ ꯄꯤꯁꯤꯟꯈꯤ꯫ ꯃꯍꯥꯛ ꯍꯧꯖꯤꯛꯇꯤ ꯊꯕꯛ ꯍꯥꯏꯗꯣꯛꯄ ꯉꯥꯏꯔꯗꯨꯅ ꯅꯨꯡꯉꯥꯏꯕ ꯄꯨꯟꯁꯤ ꯑꯃꯗ ꯍꯤꯡꯂꯤ꯫ ꯃꯇꯝ ꯑꯌꯥꯝꯕꯗ ꯃꯍꯥꯛꯀ ꯂꯤꯟꯊꯣꯏꯒ ꯄꯨꯜꯂꯤ, ꯀꯣꯏꯃꯤꯟꯅꯩ, ꯆꯠꯃꯤꯟꯅꯩ꯫ ꯊꯃꯣꯏ ꯊꯃꯣꯏꯗꯗꯤ ꯅꯨꯡꯁꯤꯕꯒꯤ ꯏꯍꯨꯜꯗꯤ ꯐꯖꯅ ꯐꯥꯎꯅꯔꯦ꯫ ꯅꯨꯡꯁꯤ ꯍꯥꯏꯗꯨꯅꯗꯤ ꯃꯈꯣꯏ ꯑꯅꯤ ꯊꯦꯡꯅꯕ ꯃꯇꯝꯗ ꯐꯣꯡꯗꯣꯛꯅꯗꯕꯒꯤ ꯋꯥꯗ ꯂꯩꯔꯦ꯫ ꯃꯇꯝ ꯈꯔꯒꯤ ꯇꯨꯡꯗꯗꯤ ꯅꯥꯎꯆꯥꯗꯣ ꯃꯍꯥꯛꯀꯤ ꯃꯃꯥꯅ ꯃꯉꯣꯟꯗ ꯇꯥꯛꯂꯝꯗꯅ ꯊꯕꯛ ꯑꯃ ꯍꯦꯛ ꯍꯦꯛ ꯂꯣꯟꯅ ꯆꯠꯄ ꯈꯔ ꯇꯧꯔꯛꯈꯤ꯫ ꯅꯥꯎꯆꯥꯅ ꯇ꯭ꯌꯨꯁꯟ ꯆꯠꯈꯤꯕ ꯃꯇꯝ, ꯅꯥꯎꯆꯥꯅ ꯌꯨꯝꯗ ꯂꯩꯕ ꯃꯇꯝꯗꯁꯨ ꯃꯍꯥꯛꯀꯤ ꯃꯃꯥꯅ ꯊꯕꯛ ꯑꯃ ꯅꯥꯎꯆꯥ ꯈꯪꯍꯟꯗꯅ ꯂꯣꯟꯅ ꯂꯣꯟꯅ ꯆꯠꯄꯁꯦ, ꯅꯥꯎꯆꯥ ꯀꯔꯤꯅꯣ, ꯃꯍꯥꯛꯅ ꯆꯠꯂꯤꯕꯁꯤ ꯀꯗꯥꯏꯗꯅꯣ ꯍꯥꯏꯗꯨꯅ ꯂꯣꯟꯅ ꯊꯤꯒꯠꯂꯒꯦ ꯍꯥꯏꯗꯨꯅ ꯅꯣꯡꯃꯗꯤ ꯃꯍꯥꯛ ꯆꯞ ꯌꯨꯡꯅ ꯂꯦꯞꯈꯤ꯫ ꯃꯃꯥꯗ ꯀꯗꯥꯏꯗ ꯆꯠꯂꯤꯕꯅꯣ ꯍꯪꯂꯕꯁꯨ ꯃꯃꯥꯗꯣ ꯁꯤꯗ ꯆꯠꯂꯤꯕꯅꯤ ꯍꯥꯏꯔꯒ ꯍꯦꯛꯇꯃꯛ ꯅꯥꯎꯆꯥꯗ ꯇꯥꯛꯂꯝꯗꯦ꯫ ꯅꯣꯡꯃꯗꯤ ꯃꯍꯥꯛ ꯃꯃꯥꯅ ꯆꯠꯂꯤꯕꯁꯤ ꯀꯗꯥꯏꯗꯅꯣ ꯂꯨꯝꯂꯒ ꯑꯃꯨꯛꯇꯪꯗꯤ ꯌꯦꯡꯂꯒꯦ ꯍꯥꯏꯗꯨꯅ ꯃꯍꯥꯛ ꯃꯃꯥꯅ ꯆꯠꯂꯤꯕ ꯃꯥꯏꯀꯩ ꯑꯗꯣ ꯂꯣꯟꯅ ꯂꯣꯟꯅ ꯂꯥꯞꯇꯛꯅ ꯂꯨꯝꯂꯒ ꯏꯟꯅꯔꯛꯈꯤ꯫ ꯀꯣꯟꯅꯊꯪꯗꯗꯤ ꯅꯥꯎꯆꯥꯒꯤ ꯃꯃꯥꯅ ꯆꯠꯂꯤꯕ ꯃꯐꯝ ꯑꯗꯣ ꯑꯇꯩ ꯀꯗꯥꯏꯗꯁꯨ ꯑꯣꯏꯔꯝꯈꯤꯗꯦ, ꯊꯣꯏꯕꯤꯆꯥꯒꯤ ꯃꯌꯨꯝꯗ ꯑꯣꯏꯔꯝꯈꯤ꯫ ꯅꯥꯎꯆꯥꯗꯣ ꯃꯃꯥꯅ ꯑꯗꯨꯝꯅ ꯆꯪꯈꯤꯕ ꯑꯗꯨꯗ ꯃꯁꯥꯗ ꯑꯉꯛꯄ ꯑꯃ ꯐꯥꯎꯔꯝꯃꯤ꯫ ꯃꯍꯥꯛ ꯊꯣꯏꯕꯤꯆꯥꯒꯤ ꯊꯣꯡꯅꯥꯎ ꯃꯄꯥꯗ ꯆꯪꯁꯤꯜꯂꯒ ꯀꯔꯤ ꯋꯥꯔꯤ ꯁꯥꯟꯅꯕꯅꯣ ꯍꯥꯏꯗꯨꯅ ꯂꯣꯟꯅ ꯂꯨꯝꯂꯒ ꯇꯥꯔꯝꯃꯤ꯫ ꯊꯣꯏꯕꯤꯆꯥꯗꯤ ꯃꯁꯥ ꯉꯝꯗꯕꯅ ꯃꯥꯒꯤ ꯀꯥꯗ ꯇꯨꯃꯤꯟ ꯍꯤꯞꯇꯨꯅ ꯂꯩꯔꯝꯃꯤ꯫ ꯅꯥꯎꯆꯥꯒꯤ ꯃꯃꯥ ꯆꯪꯁꯤꯜꯂꯛꯂꯒ, "ꯕꯦꯝꯃ, ꯅꯪꯕꯨ ꯅꯁꯥ ꯈꯔ ꯅꯨꯡꯉꯥꯏꯔꯕ꯭ꯔꯥ?" ꯍꯥꯏꯗꯨꯅ ꯍꯪꯂꯛꯂꯝꯃꯤ꯫ ꯊꯣꯏꯕꯤꯆꯥꯗꯣ ꯇꯞꯅ ꯈꯨꯝꯂꯛꯈꯤ, "ꯈꯔ ꯅꯨꯡꯉꯥꯏꯔꯦ ꯏꯃꯥ꯫" ꯅꯥꯎꯆꯥꯒꯤ ꯃꯃꯥꯅ ꯑꯁꯨꯝꯅ ꯑꯃꯨꯛ ꯃꯈꯥ ꯇꯥꯔꯛꯈꯤ, "ꯅꯥꯎꯆꯥꯒꯤ ꯊꯕꯛꯀꯤ ꯄꯩꯁꯥꯁꯨ ꯄꯤꯅꯕ ꯂꯣꯏꯈ꯭ꯔꯦ꯫ ꯊꯕꯛꯁꯤꯁꯨ ꯁꯣꯏꯒꯗꯕ ꯃꯥꯟꯗ꯭ꯔꯦ꯫ ꯅꯪꯅ ꯄꯥꯡꯕꯤꯔꯤꯕ ꯃꯇꯦꯡ ꯑꯁꯦ ꯀꯔꯤꯅ ꯂꯃꯟ ꯁꯤꯡꯒꯗꯕꯅꯣ ꯑꯩ ꯍꯥꯏꯐꯝ ꯈꯪꯗ꯭ꯔꯦ꯫ ꯅꯪ ꯕꯕꯥꯗꯤ ꯀꯗꯥꯏ ꯆꯠꯈꯤ?" ꯊꯣꯏꯕꯤꯆꯥꯅ ꯇꯞꯅ ꯈꯨꯝꯂꯛꯈꯤ, "ꯕꯕꯥꯗꯣ ꯊꯕꯛ ꯑꯃ ꯆꯠꯈꯤꯕꯅꯦ꯫" "ꯃꯁꯤꯗꯤ ꯀꯔꯤꯒꯤ ꯂꯃꯟꯅꯣ ꯏꯃꯥ? ꯉꯁꯤ ꯑꯩꯅ ꯄꯤꯈꯤꯕ ꯂꯨꯄꯥ ꯂꯥꯈ 2.5ꯗꯨꯗꯤ ꯗꯥ ꯅꯥꯎꯆꯥ ꯏꯕꯥꯅꯤ ꯃꯇꯝ ꯑꯃꯗ ꯃꯔꯨꯞ ꯌꯥꯎꯃꯤꯟꯅꯈꯤꯕꯅꯦ꯫ ꯃꯥꯅ ꯄꯩꯁꯥ ꯇꯨꯡꯐꯝ ꯂꯩꯇꯦ ꯍꯥꯏꯕꯗꯨꯗ ꯃꯔꯨꯞ ꯌꯥꯎꯔꯒ ꯇꯨꯡꯁꯤ ꯍꯥꯏꯗꯨꯅ ꯃꯥꯒ ꯑꯩꯒ ꯌꯥꯎꯃꯤꯟꯅꯈꯤꯕꯅꯦ꯫ ꯃꯗꯨꯒꯤ ꯃꯔꯨꯞꯇꯨ ꯐꯪꯂꯒ ꯃꯥꯒꯤ ꯊꯕꯛꯇ ꯃꯇꯦꯡ ꯄꯥꯡꯕꯕꯨ ꯀꯔꯤꯒꯤ ꯂꯃꯟ ꯑꯣꯏꯗꯣꯏꯅꯣ ꯏꯃꯥ?" ꯋꯥꯍꯩ ꯑꯁꯤ ꯇꯥꯕꯗꯅꯤ ꯅꯥꯎꯆꯥꯗꯣ ꯃꯁꯥꯗꯣ ꯑꯃꯨꯛꯀ ꯍꯦꯟꯅ ꯆꯔꯥꯡ ꯈꯣꯏꯔꯥꯡꯅꯔꯤꯕ꯫ ꯃꯍꯥꯛ ꯀꯩꯗꯧꯅꯨꯡꯗ ꯊꯣꯏꯕꯤꯆꯥꯒ ꯃꯔꯨꯞ ꯌꯥꯎꯃꯤꯟꯅꯈꯤꯕ ꯂꯩꯇꯦ꯫ ꯊꯣꯏꯕꯤꯆꯥꯅ ꯍꯥꯏꯔꯤꯕ ꯋꯥꯍꯩ ꯑꯁꯦ ꯁꯦꯝꯖꯤꯟ ꯁꯥꯖꯤꯟꯕꯅꯤ꯫ ꯃꯍꯥꯛꯅ ꯍꯥꯏꯖꯤꯜꯂꯤꯕ ꯋꯥꯅꯤ꯫ ꯊꯣꯏꯕꯤꯆꯥꯅ ꯑꯃꯨꯛꯀ ꯃꯈꯥ ꯇꯥꯔꯛꯑꯦ, "ꯏꯃꯥ, ꯅꯪꯅ ꯑꯁꯤꯗ ꯂꯥꯛꯄꯗꯤ ꯗꯥ ꯅꯥꯎꯆꯥꯅ ꯈꯪꯕ꯭ꯔꯥ?" ꯃꯃꯥꯗꯨꯅ ꯈꯨꯝꯂꯛꯏ, "ꯈꯪꯗꯦ꯫ ꯃꯍꯥꯛ ꯊꯕꯛ ꯑꯃ ꯆꯠꯊꯣꯛꯈꯤꯕꯅꯤ꯫" ꯊꯣꯏꯕꯤꯆꯥꯅ ꯑꯃꯨꯛ ꯍꯥꯏꯔꯛꯏ, "ꯅꯪ ꯑꯁꯤꯗ ꯇꯣꯏꯅ ꯂꯥꯛꯀꯅꯨ ꯏꯃꯥ꯫ ꯃꯥꯅ ꯀꯔꯤꯒꯨꯝꯕ ꯈꯪꯈ꯭ꯔꯕꯗꯤ ꯅꯪꯕꯨ ꯁꯣꯏꯗꯅ ꯁꯥꯎꯕꯤꯒꯅꯤ꯫ ꯅꯪꯉꯣꯟꯗ ꯑꯩꯅ ꯃꯥꯅ ꯇ꯭ꯌꯨꯁꯟ ꯆꯠꯄ ꯃꯇꯝꯗ ꯐꯣꯟ ꯇꯧꯔꯛꯄꯗꯨꯗꯤ ꯐꯣꯟ ꯅꯝꯕꯔꯗꯨ ꯀꯛꯍꯟꯗꯕ꯭ꯔꯥ?" ꯃꯃꯥꯗꯨꯅ ꯑꯃꯨꯛ ꯈꯨꯝꯂꯛꯏ, "ꯅꯪꯒ ꯋꯥꯔꯤ ꯁꯥꯟꯅꯕ ꯂꯣꯏꯕ ꯈꯨꯗꯤꯡ ꯐꯣꯟ ꯅꯝꯕꯔꯗꯣ ꯂꯩꯀꯥꯏꯒꯤ ꯑꯉꯥꯡ ꯑꯃ ꯀꯧꯔꯒ ꯐꯣꯟ ꯅꯝꯕꯔꯗꯣ ꯑꯩꯅ ꯀꯛꯍꯟꯕꯅꯤ꯫ ꯅꯪꯒꯤ ꯗꯥ ꯅꯥꯎꯆꯥꯅ ꯅꯈꯣꯏꯗ ꯑꯩꯅ ꯆꯠꯂꯤ, ꯅꯪꯒ ꯋꯥꯔꯤ ꯁꯥꯟꯅꯩ ꯍꯥꯏꯕ ꯀꯔꯤꯃꯠꯇ ꯈꯪꯗꯕꯅꯤ ꯏꯕꯦꯝꯃ꯫" ꯊꯣꯏꯕꯤꯆꯥꯅ ꯑꯃꯨꯛꯀꯁꯨ ꯍꯥꯏꯔꯛꯈꯤ, "ꯂꯤꯟꯊꯣꯏꯗꯤ ꯄꯩꯁꯥ ꯄꯥꯡꯕ꯭ꯔꯥ ꯏꯃꯥ?" ꯃꯃꯥꯅ ꯍꯥꯏꯔꯛꯈꯤ, "ꯄꯥꯡꯉꯤ꯫ ꯃꯥꯅ ꯄꯥꯡꯕꯗꯤ ꯃꯥꯗꯤ ꯄꯩꯁꯥ ꯄꯥꯏꯕ ꯏꯃꯨꯡꯒꯤ ꯃꯤ ꯑꯣꯏꯕꯒꯤ ꯄꯩꯁꯥ ꯄꯥꯡꯕ ꯉꯝꯕꯅꯦ꯫ ꯑꯗꯨꯒ ꯅꯪꯅ ꯉꯁꯤ ꯄꯥꯡꯂꯤꯕ ꯃꯇꯧ ꯑꯁꯤꯗꯤ ꯇꯁꯦꯡꯅꯃꯛ ꯏꯃꯥꯒꯤ ꯊꯃꯣꯏ ꯑꯁꯤ ꯄꯨꯕ ꯉꯝꯗꯦ ꯏꯕꯦꯝꯃ꯫" ꯊꯣꯏꯕꯤꯆꯥꯅ ꯍꯥꯏꯔꯛꯈꯤ, "ꯉꯁꯤ ꯑꯩꯅ ꯃꯇꯧ ꯑꯁꯨꯝꯅ ꯇꯧꯋꯦ ꯍꯥꯏꯕꯁꯦ ꯗꯥ ꯅꯥꯎꯆꯥꯗꯗꯤ ꯇꯥꯛꯊꯣꯛꯄꯤꯒꯅꯨꯀꯣ ꯏꯃꯥ꯫" ꯃꯃꯥꯅ ꯍꯥꯏꯔꯛꯈꯤ, "ꯀꯅꯥꯗꯁꯨ ꯇꯥꯛꯊꯣꯛꯂꯣꯏ꯫ ꯅꯪꯒꯤ ꯗꯥ ꯅꯥꯎꯆꯥꯗ ꯀꯔꯤꯃꯠꯇ ꯑꯩꯅ ꯈꯪꯍꯜꯂꯣꯏ꯫" ꯊꯣꯏꯕꯤꯆꯥꯗꯣ ꯉꯥꯛꯇꯪ ꯂꯩꯔꯒ ꯇꯞꯅ ꯑꯃꯨꯛ ꯍꯥꯏꯔꯛꯈꯤ, "ꯏꯃꯥ, ꯉꯁꯤ ꯑꯩꯅ ꯃꯉꯥꯎ ꯊꯤꯔꯤꯕ, ꯉꯁꯤ ꯑꯩꯅ ꯂꯥꯡꯂꯝꯂꯤꯕꯁꯦ ꯑꯩꯒꯤꯁꯨ ꯅꯪꯒꯨꯝꯕꯤ ꯑꯩꯕꯨ ꯁꯦꯟꯅꯕꯤꯅꯕ ꯏꯃꯥꯗꯨ ꯂꯩꯔꯝꯂꯕꯗꯤ ꯉꯁꯤ ꯑꯩꯅ ꯂꯥꯡꯂꯝꯂꯤꯕ, ꯉꯁꯤ ꯑꯩꯅ ꯃꯉꯥꯎ ꯊꯤꯔꯝꯃꯤꯁꯦ ꯃꯉꯥꯎ ꯊꯤꯔꯝꯗꯕꯁꯨ ꯌꯥꯏꯀꯣ꯫" ꯊꯣꯏꯕꯤꯆꯥꯒꯤ ꯋꯥꯍꯩ ꯑꯗꯨ ꯇꯥꯕꯗ ꯃꯃꯥꯅ ꯍꯥꯏꯔꯛꯈꯤ, "ꯅꯪ ꯀꯔꯤꯒꯤ ꯑꯗꯨꯝꯅ ꯉꯥꯡꯂꯤꯕꯅꯣ? ꯅꯨꯡꯉꯥꯏꯇꯕ ꯀꯔꯤꯝꯇ ꯈꯟꯒꯅꯨ꯫ ꯅꯪꯒꯤ ꯅꯃꯥꯅꯦ ꯑꯩꯁꯦ, ꯅꯃꯥꯃꯛꯅꯤ ꯈꯜꯂꯣ꯫" ꯋꯥꯍꯩ ꯑꯁꯤ ꯍꯥꯏꯔꯗꯨꯅ ꯊꯣꯏꯕꯤꯆꯥꯒꯤ ꯃꯕꯨꯛꯅꯤꯡꯕꯨ ꯃꯃꯥꯅ ꯊꯦꯝꯖꯤꯟꯕꯤ꯫ ꯃꯇꯧ ꯑꯁꯨꯝꯅ ꯊꯣꯏꯕꯤꯆꯥ ꯑꯃꯗꯤ ꯅꯥꯎꯆꯥꯒꯤ ꯃꯃꯥꯅ ꯁꯥꯟꯅꯔꯤꯕ ꯋꯥꯔꯤꯁꯤꯡ ꯑꯗꯣ ꯅꯥꯎꯆꯥꯅ ꯂꯣꯏꯅ ꯇꯥꯔꯕ ꯃꯇꯨꯡꯗ ꯅꯥꯎꯆꯥꯗꯣ ꯋꯥꯈꯜ ꯃꯣꯟ ꯃꯣꯟ ꯈꯜꯂꯛꯈꯤ꯫ "ꯀꯔꯤꯅꯣ ꯉꯁꯤ ꯑꯩꯅ ꯊꯦꯡꯅꯔꯤꯕ ꯃꯑꯣꯡ ꯑꯁꯤꯕꯨ? ꯑꯩ ꯃꯪꯂ ꯇꯥꯏꯕꯪꯂ ꯍꯥꯏꯐꯝ ꯈꯪꯗ꯭ꯔꯦ" ꯍꯥꯏꯗꯨꯅ ꯃꯍꯥꯛ ꯉꯥꯏꯍꯥꯛꯇꯪ ꯆꯃꯝꯅꯈꯤ꯫ ꯃꯐꯝ ꯑꯗꯨ ꯊꯥꯗꯣꯛꯂꯒ ꯃꯍꯥꯛ ꯌꯨꯝꯗ ꯋꯥꯈꯜ ꯅꯨꯡꯉꯥꯏꯇ ꯅꯨꯡꯉꯥꯏꯇ ꯌꯥꯝꯅ ꯊꯨꯅ ꯄꯔꯞ ꯄꯔꯞ ꯂꯥꯛꯈꯤ꯫ ꯃꯌꯥꯝꯕꯨ ꯑꯔꯣꯏꯕꯗ ꯄꯟꯊꯧ ꯂꯤꯛꯂꯝꯅ ꯑꯃꯨꯛꯀ ꯍꯟꯅ ꯈꯨꯔꯨꯝꯖꯔꯤ꯫